ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯗꯤ ꯍꯅꯨꯕꯒꯤ ꯅꯨꯄꯤ ꯔꯥꯖꯀꯨꯃꯥꯔꯤ꯫ ꯐꯨꯡꯒꯥ ꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯒꯅꯤ꯫ ꯍꯧꯖꯤꯛ ꯃꯌꯥꯝ ꯄꯨꯟꯅ ꯇꯥꯃꯤꯟꯅꯔꯁꯤ ꯐꯨꯡꯒꯥ ꯋꯥꯔꯤ ꯍꯅꯨꯕꯒꯤ ꯅꯨꯄꯤ ꯔꯥꯖꯀꯨꯃꯥꯔꯤ꯫ ꯊꯥꯏꯅ ꯃꯃꯥꯡꯉꯩꯗ ꯅꯤꯡꯊꯧ ꯑꯃꯒꯤ ꯃꯆꯥꯅꯨꯄꯥ ꯑꯃꯒ ꯃꯆꯥꯅꯨꯄꯤ ꯃꯉꯥꯒ ꯂꯩꯔꯝꯃꯤ꯫ ꯃꯆꯥꯅꯨꯄꯥ ꯑꯗꯨꯅꯦ ꯃꯆꯥꯅꯨꯄꯤ ꯃꯔꯤꯒ ꯃꯌꯨꯝ ꯂꯣꯏꯅ ꯄꯥꯜꯂꯦ꯫ ꯑꯗꯨꯒ ꯃꯁꯛꯁꯨ ꯈ꯭ꯋꯥꯏꯗꯒꯤ ꯍꯦꯟꯅ ꯐꯖꯕꯤ ꯑꯃꯁꯨꯡ ꯌꯥꯝꯅꯁꯨ ꯁꯤꯡꯕꯤ ꯃꯆꯥꯅꯨꯄꯤ ꯑꯇꯣꯟꯕꯤ ꯑꯗꯨꯗꯤ ꯃꯌꯨꯝ ꯄꯥꯜꯂꯨ ꯍꯥꯏꯕ ꯁꯨꯡꯌꯥ ꯌꯥꯔꯝꯗꯦ꯫ ꯃꯍꯥꯛꯇꯤ ꯃꯍꯥꯛꯀꯤ ꯃꯈꯨꯠꯅ ꯍꯦꯛ ꯁꯣꯛꯄ ꯅꯨꯄꯥ ꯑꯗꯨꯗ ꯂꯩꯒꯅꯤ ꯍꯥꯏꯗꯨꯅ ꯋꯥꯁꯛꯂꯝꯃꯤ꯫ ꯃꯇꯝ ꯑꯗꯨꯗ ꯂꯩꯕꯥꯛ ꯑꯇꯣꯞꯄ ꯑꯃꯒꯤ ꯅꯤꯡꯊꯧꯒꯤ ꯑꯃꯠꯇ ꯄꯣꯛꯆꯕ ꯔꯥꯖꯀꯨꯃꯥꯔ ꯑꯃ ꯂꯩꯔꯝꯃꯤ꯫ ꯔꯥꯖꯀꯨꯃꯥꯔ ꯑꯗꯨꯅ ꯔꯥꯖꯀꯨꯃꯥꯔꯤ ꯑꯁꯤꯕꯨ ꯌꯥꯝꯅ ꯄꯥꯝꯖꯔꯝꯃꯤ꯫ ꯃꯔꯝ ꯑꯗꯨꯅ ꯃꯍꯥꯛꯅ ꯔꯥꯖꯀꯨꯃꯥꯔꯤ ꯑꯁꯤꯕꯨ ꯀꯔꯝ ꯇꯧꯔꯒ ꯃꯥꯒꯤ ꯂꯩꯃꯔꯦꯟꯕꯤ ꯑꯣꯏꯅ ꯂꯧꯒꯗꯒꯦ ꯍꯥꯏꯕꯁꯤꯗ ꯋꯥꯈꯜꯗ ꯆꯞ ꯌꯨꯡꯅ ꯈꯜꯂꯝꯃꯤ꯫ ꯃꯗꯨꯗꯒꯤꯗꯤ ꯃꯍꯥꯛꯅ ꯂꯩꯕꯥꯛ ꯀꯌꯥ ꯀꯌꯥꯗ ꯆꯠꯇꯨꯅ ꯃꯍꯩ ꯊꯤꯕ ꯍꯧꯔꯛꯂꯝꯃꯤ꯫ ꯃꯍꯥꯛꯅ ꯑꯁꯨꯝ ꯃꯍꯩ ꯊꯤꯔꯛꯄ ꯃꯇꯝꯗ ꯃꯃꯩꯊꯪꯗ ꯍꯅꯨꯕ ꯑꯣꯟꯕ ꯉꯝꯕ ꯍꯅꯨꯕ ꯑꯗꯨꯁꯨ ꯌꯥꯝꯅ ꯁꯣꯟꯃꯟꯕꯅ ꯃꯉꯩ ꯊꯛ ꯊꯛ ꯅꯤꯛꯄ, ꯑꯗꯨꯒ ꯃꯁꯥꯗꯨꯁꯨ ꯄꯠꯄꯅ ꯕꯔ ꯕꯔ ꯂꯥꯎꯕ ꯑꯗꯨꯒꯨꯝꯕ ꯑꯣꯟꯕ ꯉꯝꯕ ꯃꯍꯩ ꯑꯃ ꯐꯪꯂꯦ꯫ ꯃꯍꯥꯛꯅ ꯃꯍꯩ ꯑꯁꯤ ꯍꯦꯛ ꯐꯪꯕꯒ ꯅꯤꯡꯊꯧꯒꯤ ꯃꯆꯥꯅꯨꯄꯤ ꯑꯇꯣꯝꯕꯤ ꯑꯗꯨꯕꯨ ꯎꯅꯅꯕ ꯍꯣꯠꯅꯔꯝꯃꯤ꯫ ꯅꯤꯡꯊꯧꯒꯤ ꯃꯆꯥꯅꯨꯄꯤ ꯑꯇꯣꯟꯕꯤ ꯑꯗꯨ ꯀꯣꯅꯨꯡꯒꯤ ꯑꯆꯧꯕ ꯄꯨꯈ꯭ꯔꯤ ꯑꯗꯨꯗ ꯅꯨꯃꯤꯠ ꯈꯨꯗꯤꯡꯒꯤ ꯅꯨꯃꯤꯗꯥꯡ ꯋꯥꯏꯔꯝ ꯑꯁꯤꯗ ꯃꯊꯟꯇ ꯏꯁꯤꯡ ꯁꯣꯛꯄ ꯍꯦꯛ ꯍꯦꯛ ꯊꯣꯛꯂꯛꯂꯝꯃꯤ꯫ ꯅꯣꯡꯃꯒꯤ ꯅꯨꯃꯤꯗꯥꯡ ꯋꯥꯏꯔꯝ ꯑꯃꯗ ꯑꯇꯣꯞꯄ ꯂꯩꯕꯥꯛꯀꯤ ꯅꯤꯡꯊꯧꯒꯤ ꯃꯆꯥꯅꯨꯄꯥ ꯑꯁꯤꯅ ꯍꯅꯨꯕ ꯑꯣꯟꯗꯨꯅ ꯄꯨꯈ꯭ꯔꯤ ꯑꯗꯨꯒꯤ ꯃꯄꯥꯟꯗ ꯔꯥꯖꯀꯨꯃꯥꯔꯤꯕꯨ ꯂꯥꯛꯄ ꯉꯥꯏꯗꯨꯅ ꯂꯩꯔꯦ꯫ ꯅꯤꯡꯊꯧꯒꯤ ꯃꯆꯥꯅꯨꯄꯤ ꯑꯇꯣꯝꯕꯤ ꯑꯁꯤꯁꯨ ꯍꯥꯏꯔꯤꯕ ꯅꯨꯃꯤꯠ ꯑꯁꯤꯗꯗꯤ ꯃꯅꯥꯏ ꯃꯁꯦꯜ ꯃꯇꯥ ꯑꯅꯤꯒ ꯂꯣꯏꯅꯅ ꯏꯁꯤꯡ ꯁꯣꯛꯄ ꯊꯣꯔꯛꯂꯝꯃꯤ꯫ ꯃꯍꯥꯛꯅ ꯄꯨꯈ꯭ꯔꯤꯗ ꯀꯨꯝꯗꯨꯅ ꯏꯁꯤꯡ ꯁꯣꯛꯂꯨꯔꯒ ꯀꯥꯈꯠꯂꯛꯄ ꯃꯇꯝ ꯑꯗꯨꯗ ꯍꯅꯨꯕ ꯑꯁꯤꯅ ꯃꯉꯩ ꯊꯛ ꯊꯛ ꯅꯤꯛꯇꯨꯅ ꯍꯥꯏꯔꯛꯂꯝꯃꯤ, "ꯏꯕꯦꯝꯃ, ꯏꯄꯨꯕꯨ ꯏꯁꯤꯡ ꯌꯥꯝꯅ ꯈꯧꯔꯥꯡꯂꯦ꯫ ꯑꯗꯨꯕꯨ ꯏꯄꯨꯅꯗꯤ ꯁꯣꯟꯃꯟꯕꯅ ꯀꯨꯝꯊꯔꯒ ꯊꯛꯄꯁꯨ ꯉꯝꯗ꯭ꯔꯦ꯫ ꯑꯗꯨꯅ ꯏꯕꯦꯝꯃꯅ ꯑꯩꯉꯣꯟꯗ ꯏꯁꯤꯡ ꯈꯖꯤꯛꯇ ꯄꯤꯊꯛꯎꯕ꯫" ꯑꯁꯤ ꯍꯥꯏꯗꯨꯅ ꯇꯨꯔꯣꯏ ꯉꯥꯝꯂꯣꯏ ꯄꯨꯈ꯭ꯔꯤ ꯑꯗꯨꯒꯤ ꯃꯄꯥꯟꯗ ꯆꯪꯁꯤꯜꯂꯛꯂꯝꯃꯤ꯫ ꯃꯗꯨ ꯎꯕꯗ ꯔꯥꯖꯀꯨꯃꯥꯔꯤ ꯑꯇꯣꯝꯕꯤ ꯑꯗꯨꯅ, "ꯑꯦ, ꯑꯦ, ꯀꯗꯥꯏꯗꯒꯤ ꯑꯍꯜꯅꯣꯅꯦ? ꯄꯨꯈ꯭ꯔꯤꯁꯤꯗ ꯑꯃꯨꯛ ꯑꯣꯟꯊꯗꯨꯅ ꯁꯣꯏꯗꯅ ꯁꯤꯕ ꯇꯥꯔꯦ꯫" ꯑꯁꯤ ꯍꯥꯏꯗꯨꯅ ꯃꯈꯨꯠꯇꯨ ꯇꯥꯞ ꯄꯥꯏꯔꯨꯏ, ꯑꯗꯨꯒ ꯏꯁꯤꯡ ꯄꯤꯊꯛꯂꯝꯃꯤ꯫ ꯃꯗꯨꯗꯒꯤꯗꯤ ꯍꯅꯨꯕ ꯑꯗꯨꯅ ꯏꯁꯤꯡ ꯊꯛꯄ ꯂꯣꯏꯔꯕꯗ ꯆꯠꯀꯦ ꯍꯥꯏꯗꯨꯅ ꯍꯦꯛ ꯇꯧꯕꯃꯛꯇꯗ, ꯔꯥꯖꯀꯨꯃꯥꯔꯤ ꯑꯗꯨꯅ ꯍꯅꯨꯕ ꯑꯗꯨꯗ ꯑꯁꯨꯝꯅ ꯍꯥꯏꯔꯛꯂꯝꯃꯤ, "ꯍꯅꯨꯕ, ꯅꯍꯥꯛ ꯆꯠꯄ ꯌꯥꯗ꯭ꯔꯦ꯫ ꯑꯩ ꯅꯉꯣꯟꯗ ꯂꯩꯕ ꯇꯥꯔꯦ꯫" ꯑꯁꯨꯝꯅ ꯍꯥꯏꯔꯛꯄ ꯑꯗꯨꯗ ꯍꯅꯨꯕ ꯑꯗꯨꯅ ꯈꯨꯝꯂꯛꯂꯝꯃꯤ, "ꯀꯔꯤ ꯋꯥꯅꯣ ꯏꯕꯦꯝꯃ? ꯑꯩꯗꯤ ꯏꯌꯨꯝ ꯏꯪꯈꯣꯜꯁꯨ ꯂꯩꯖꯗꯦ꯫ ꯑꯗꯨꯒꯤꯁꯨ ꯃꯊꯛꯇ ꯁꯤꯒꯗꯕ ꯍꯣꯔꯦꯟ ꯍꯌꯦꯡꯗ ꯉꯥꯏꯔꯕ ꯑꯩꯉꯣꯟꯗꯕꯨ ꯃꯇꯧ ꯀꯝꯗꯧꯅ ꯏꯕꯦꯝꯃꯅ ꯂꯩꯒꯗꯧꯔꯤꯕꯅꯣ? ꯏꯕꯦꯝꯃ, ꯑꯩ ꯉꯝꯖꯔꯣꯏ꯫" ꯋꯥ ꯑꯁꯤ ꯇꯥꯕꯗ ꯅꯤꯡꯊꯧ ꯃꯆꯥꯅꯨꯄꯤ ꯑꯇꯣꯟꯕꯤ ꯑꯗꯨꯅ ꯑꯃꯨꯛ ꯃꯈꯥ ꯇꯥꯅ ꯍꯥꯏꯔꯛꯂꯝꯃꯤ, "ꯍꯅꯨꯕ, ꯅꯍꯥꯛꯀꯤ ꯅꯌꯨꯝ ꯏꯪꯈꯣꯜ ꯂꯩꯒꯦ ꯂꯩꯌꯨ, ꯂꯩꯔꯣꯏ ꯇꯣꯛꯎ꯫ ꯁꯣꯟꯒꯦ ꯁꯣꯜꯂꯨ, ꯁꯣꯜꯂꯣꯏ ꯇꯣꯛꯎ꯫ ꯑꯩꯗꯤꯅꯦ, ꯅꯉꯣꯟꯗ ꯂꯩꯇꯕ ꯁꯨꯡꯌꯥꯃꯛ ꯌꯥꯗ꯭ꯔꯦ꯫ ꯑꯩꯗꯤ ꯑꯩꯒꯤ ꯈꯨꯠ ꯑꯁꯤꯅ ꯁꯣꯛꯄ ꯅꯨꯄꯥ ꯑꯗꯨꯗ ꯂꯩꯒꯅꯤ ꯍꯥꯏꯗꯨꯅ ꯋꯥꯁꯛꯈ꯭ꯔꯦ꯫ ꯑꯗꯨꯅ ꯍꯧꯖꯤꯛꯇꯤ ꯑꯩꯅ ꯅꯍꯥꯛꯄꯨ ꯈꯨꯠꯅ ꯁꯣꯛꯂꯨꯕꯅꯤꯅ ꯅꯉꯣꯟꯗ ꯑꯩ ꯂꯩꯕ ꯇꯥꯔꯦ꯫ ꯑꯁꯨꯝꯅ ꯍꯥꯏꯗꯨꯅ ꯃꯍꯥꯛꯅ ꯃꯥꯒꯤ ꯃꯅꯥꯏꯁꯤꯡ ꯑꯗꯨꯗ ꯑꯃꯨꯛ ꯑꯣꯟꯁꯤꯜꯂꯒ ꯍꯥꯏꯔꯛꯂꯝꯃꯤ, "ꯏꯇꯥꯁꯤꯡ, ꯑꯩꯅ ꯍꯧꯖꯤꯛ ꯍꯅꯨꯕ ꯅꯨꯄꯥ ꯑꯁꯤꯗ ꯈꯨꯠꯅ ꯁꯣꯛꯂꯨꯔꯦ꯫ ꯑꯗꯨꯅ ꯑꯩꯕꯨ ꯍꯧꯖꯤꯛ ꯂꯨꯍꯣꯡꯕꯤꯌꯨ ꯍꯥꯏꯗꯨꯅ ꯏꯄꯥ ꯏꯕꯨꯡꯉꯣ ꯑꯃꯁꯨꯡ ꯏꯃꯥ ꯏꯕꯦꯝꯃꯗ ꯑꯃꯨꯛꯇ ꯍꯥꯏꯕꯤꯌꯨ꯫" ꯋꯥꯁꯤ ꯇꯥꯔꯕꯗ ꯃꯅꯥꯏ ꯅꯨꯄꯤꯁꯤꯡ ꯅꯤꯡꯊꯧꯒꯤ ꯃꯐꯝꯗ ꯍꯪꯒꯠꯆꯔꯨꯔꯦ꯫ ꯅꯤꯡꯊꯧꯒꯤ ꯃꯆꯥꯅꯨꯄꯤ ꯑꯇꯣꯝꯕꯤꯅ ꯍꯥꯏꯔꯛꯂꯤꯕ ꯋꯥꯐꯝ ꯑꯁꯤ ꯇꯥꯕꯗ ꯃꯄꯥ ꯅꯤꯡꯊꯧ ꯑꯃꯁꯨꯡ ꯃꯃꯥ ꯏꯕꯦꯝꯃꯗꯤ ꯌꯥꯝꯅ ꯅꯨꯡꯉꯥꯏꯖꯔꯝꯗꯦ꯫ ꯅꯤꯡꯊꯧꯅ ꯍꯥꯏꯔꯛꯂꯝꯃꯤ, "ꯃꯌꯨꯝ ꯏꯪꯈꯣꯜꯁꯨ ꯂꯩꯇꯕ, ꯑꯗꯨꯒꯤꯁꯨ ꯃꯊꯛꯇ ꯑꯁꯨꯛ ꯁꯣꯟꯈ꯭ꯔꯕ ꯑꯍꯜ ꯑꯁꯤꯗꯕꯨ ꯃꯇꯧ ꯀꯝꯗꯧꯅ ꯑꯩꯒꯤ ꯏꯆꯥꯅꯨꯄꯤ ꯑꯁꯤꯅ ꯂꯩꯒꯗꯧꯔꯤꯕꯅꯣ? ꯐꯔꯦ, ꯏꯆꯥꯅ ꯌꯥꯗ꯭ꯔꯕꯅꯤꯅ ꯃꯍꯥꯛꯀꯤ ꯑꯅꯤꯡꯕ ꯑꯄꯥꯝꯕꯒꯤ ꯃꯥꯌꯣꯛꯇ ꯃꯃꯥ ꯃꯄꯥ ꯑꯣꯏꯔꯤꯕ ꯑꯩꯈꯣꯏꯅ ꯌꯦꯠꯄ ꯆꯨꯝꯗ꯭ꯔꯦ꯫ ꯑꯗꯨꯅ ꯂꯨꯍꯣꯡꯕꯤꯕ ꯍꯥꯏꯕꯗꯨꯅꯤ꯫" ꯑꯁꯨꯝꯅ ꯈꯟꯅꯔꯗꯨꯅ ꯃꯈꯣꯏ ꯑꯅꯤꯒꯤ ꯂꯩꯅꯅꯕ ꯌꯨꯝ ꯑꯃꯁꯨ ꯁꯥꯕꯤꯔꯒ ꯃꯈꯣꯏ ꯑꯅꯤꯗꯨ ꯂꯨꯍꯣꯡꯕꯤꯔꯝꯃꯤ꯫ ꯃꯗꯨꯗꯒꯤꯗꯤ ꯅꯤꯡꯊꯧꯒꯤ ꯃꯆꯥꯅꯨꯄꯤ ꯑꯇꯣꯝꯕꯤꯗꯨꯅ ꯍꯅꯨꯕ ꯑꯁꯤꯒꯤ ꯑꯄꯥꯠ ꯑꯅꯣꯝ ꯆꯥꯝꯕꯤꯗꯨꯅ ꯄꯤꯖ ꯄꯤꯊꯛ ꯇꯧꯕꯤꯗꯨꯅ ꯃꯇꯝ ꯈꯔ ꯂꯩꯔꯛꯂꯦ꯫ ꯑꯁꯨꯝꯅ ꯃꯇꯝ ꯈꯔ ꯂꯩꯔꯛꯂꯕ ꯃꯇꯨꯡꯗ ꯅꯤꯡꯊꯧ ꯑꯁꯤꯅ ꯈꯜꯂꯤ, "ꯍꯧꯖꯤꯛꯇꯤ ꯑꯩꯍꯥꯛꯁꯨ ꯑꯍꯜꯒꯤ ꯃꯇꯝ ꯑꯣꯏꯔꯛꯂꯦꯗꯣ꯫ ꯑꯗꯨꯅ ꯑꯩꯒꯤ ꯏꯆꯥꯅꯨꯄꯥꯗ ꯅꯤꯡꯊꯧꯒꯤ ꯈꯨꯕꯝ ꯑꯁꯤ ꯁꯤꯟꯅꯅꯤꯡꯂꯦꯗꯣ꯫" ꯑꯁꯨꯝꯅ ꯈꯜꯂꯗꯨꯅ ꯃꯆꯥꯅꯨꯄꯥꯗ ꯅꯤꯡꯊꯧ ꯈꯨꯕꯝ ꯁꯤꯟꯅꯅꯕ ꯊꯧꯔꯥꯡ ꯇꯧꯔꯛꯂꯝꯃꯤ꯫ ꯃꯇꯝ ꯑꯁꯤꯗ ꯃꯆꯦꯝꯁꯤꯡ ꯑꯗꯨꯗꯤ ꯃꯈꯣꯏ ꯃꯈꯣꯏꯒꯤ ꯂꯩꯖ ꯂꯩꯖꯕ ꯁꯦꯠ ꯆꯥꯗꯨꯅ ꯑꯔꯩ ꯑꯔꯩꯕ ꯄꯨꯗꯨꯅ ꯀꯣꯅꯨꯡꯗ ꯂꯥꯛꯂꯝꯃꯤ꯫ ꯀꯣꯅꯨꯡꯂꯣꯝꯗ ꯂꯥꯛꯄꯒꯤ ꯂꯝꯕꯤꯔꯣꯝꯗ ꯃꯈꯣꯏꯒꯤ ꯃꯅꯥꯎꯅꯨꯄꯤ ꯑꯇꯣꯝꯕꯤꯒꯤꯗ ꯆꯪꯂꯛꯂꯝꯃꯤ꯫ ꯑꯗꯨꯒ ꯃꯅꯥꯎꯅꯨꯄꯤꯗ ꯑꯁꯨꯝꯅ ꯍꯥꯏꯔꯛꯂꯝꯃꯤ, "ꯍꯣ, ꯍꯅꯨꯕꯒꯤ ꯅꯨꯄꯤ ꯅꯍꯥꯛꯇꯤꯅꯦ, ꯍꯅꯨꯕ ꯑꯗꯨꯒꯤ ꯑꯄꯥꯠ ꯑꯄꯣꯝ ꯆꯥꯝꯗꯨꯅ ꯂꯩꯔꯣ꯫ ꯑꯩꯈꯣꯏꯗꯤ ꯏꯕꯨꯡꯅ ꯅꯤꯡꯊꯧ ꯑꯣꯏꯔꯒꯅꯤ ꯍꯥꯏꯗꯨꯅ ꯆꯠꯂꯤꯕꯅꯤ꯫" ꯑꯁꯨꯝꯅ ꯑꯃꯅ ꯂꯥꯛꯏ, ꯅꯣꯛꯅꯔꯝꯃꯤ, ꯑꯃꯅ ꯂꯥꯛꯏ, ꯅꯣꯛꯅꯔꯝꯃꯤ꯫ ꯑꯗꯨꯕꯨ ꯅꯤꯡꯊꯧꯒꯤ ꯃꯆꯥꯅꯨꯄꯤ ꯑꯇꯣꯝꯕꯤ ꯑꯗꯨꯗꯤ ꯃꯍꯥꯛꯀꯤ ꯃꯔꯥꯏꯕꯛꯀꯤꯅꯤ ꯈꯟꯗꯣꯛꯇꯨꯅ ꯀꯔꯤꯁꯨ ꯅꯥꯆꯨꯡꯕ ꯇꯧꯗꯅ ꯂꯩꯔꯝꯃꯤ꯫ ꯑꯁꯨꯝꯅ ꯃꯇꯝ ꯈꯔ ꯂꯩꯔꯛꯂꯕ ꯑꯁꯤꯗ ꯅꯣꯡꯃ ꯅꯤꯡꯊꯧꯒꯤ ꯃꯆꯥꯅꯨꯄꯤ ꯑꯇꯣꯝꯕꯤꯅ, "ꯑꯩꯒꯤ ꯏꯔꯥꯏꯕꯛꯁꯦ ꯑꯣꯟꯊꯣꯛꯅ ꯊꯤꯅ ꯇꯝꯂꯝꯃꯤꯗ꯫ ꯍꯧꯖꯤꯛꯇꯤ ꯀꯅꯥꯅꯁꯨ ꯑꯩꯕꯨ ꯃꯃꯜ ꯂꯩꯅ ꯈꯟꯕꯤꯗ꯭ꯔꯦ꯫ ꯑꯣꯟꯊꯣꯛꯄꯅꯤꯗ ꯑꯩꯒꯤ ꯂꯥꯏꯕꯛꯁꯦ꯫" ꯑꯁꯤ ꯍꯥꯏꯗꯨꯅ ꯍꯅꯨꯕ ꯑꯗꯨꯒꯤ ꯃꯅꯥꯛꯇ ꯁꯨꯠ ꯁꯨꯠ ꯀꯞꯆꯔꯝꯃꯤ꯫ ꯍꯅꯨꯕ ꯑꯁꯤꯅ ꯃꯍꯥꯛꯀꯤ ꯅꯨꯄꯤꯅ ꯑꯁꯨꯝꯅ ꯀꯞꯄꯁꯤ ꯇꯥꯔꯨꯕꯗ ꯃꯍꯥꯛ ꯌꯥꯝꯅ ꯅꯨꯡꯉꯥꯏꯔꯛꯇ꯭ꯔꯦ꯫ ꯃꯍꯥꯛꯅ ꯈꯜꯂꯝꯃꯤ, "ꯑꯩꯁꯦ ꯃꯇꯝ ꯁꯥꯡꯅ ꯋꯥꯔꯛꯂꯦ꯫ ꯃꯖꯥ ꯏꯕꯦꯝꯃꯅ ꯋꯥꯖꯔꯤꯕ ꯑꯁꯤꯁꯨ ꯑꯩ ꯍꯧꯖꯤꯛꯇꯤ ꯌꯦꯡꯕ ꯉꯝꯂꯛꯇ꯭ꯔꯦ꯫ ꯑꯗꯨꯅ ꯍꯧꯖꯤꯛꯇꯤ ꯑꯩ ꯍꯥꯟꯅꯒꯤ ꯁꯛꯐꯝ ꯑꯗꯨꯗ ꯑꯃꯨꯛ ꯍꯟꯅ ꯑꯣꯟꯊꯣꯛꯇꯕ ꯌꯥꯗ꯭ꯔꯦ꯫" ꯑꯁꯨꯝꯅ ꯈꯜꯂꯗꯨꯅ ꯍꯅꯨꯕ ꯑꯗꯨꯅ ꯃꯍꯥꯛꯀꯤ ꯅꯨꯄꯤꯗ ꯍꯥꯏꯔꯛꯂꯝꯃꯤ, "ꯏꯕꯦꯝꯃ, ꯅꯍꯥꯛ ꯋꯥꯔꯨꯔꯒꯅꯨ꯫ ꯑꯩꯅ ꯅꯍꯥꯛꯀꯤ ꯊꯃꯣꯏ ꯑꯁꯤꯕꯨ ꯀꯌꯥꯝ ꯀꯟꯒꯦ ꯍꯥꯏꯗꯨꯅ ꯌꯦꯡꯕꯅꯤ꯫ ꯑꯩ ꯑꯁꯦ ꯑꯆꯝꯕ ꯃꯤꯑꯣꯏ ꯅꯠꯇꯦ꯫ ꯑꯩꯁꯦ ꯑꯇꯣꯞꯄ ꯂꯩꯕꯥꯛ ꯑꯃꯒꯤ ꯅꯤꯡꯊꯧꯒꯤ ꯑꯃꯠꯇ ꯄꯣꯛꯆꯕ ꯃꯆꯥꯅꯤ꯫ ꯑꯩꯅ ꯅꯍꯥꯛꯄꯨ ꯀꯔꯝꯅ ꯇꯧꯔꯒ ꯂꯧꯁꯤꯒꯦ ꯈꯟꯗꯨꯅꯅꯦ, ꯂꯩꯕꯥꯛ ꯂꯩꯕꯥꯛ ꯈꯨꯗꯤꯡꯗ ꯆꯠꯇꯨꯅ ꯏꯍꯩ ꯏꯁꯤꯡ ꯀꯌꯥ ꯇꯝꯕ ꯆꯠꯂꯤ꯫ ꯃꯗꯨꯗ ꯍꯅꯨꯕ ꯑꯣꯟꯕꯒꯤ ꯃꯍꯩ ꯑꯁꯤ ꯐꯪꯂꯛꯇꯨꯅ, ꯃꯍꯩ ꯑꯁꯤꯒꯤ ꯃꯇꯦꯡꯗꯒꯤ ꯍꯧꯖꯤꯛꯇꯤ ꯑꯩꯅ ꯅꯍꯥꯛꯄꯨ ꯂꯧꯔꯤꯕꯁꯤꯅꯤ꯫ ꯑꯩꯅ ꯅꯍꯥꯛꯄꯨ ꯅꯨꯡꯉꯥꯏꯅ ꯊꯝꯂꯒꯅꯤ꯫ ꯑꯩꯅꯦ ꯃꯄꯥꯟꯗ ꯑꯃꯨꯛꯇ ꯊꯣꯛꯂꯨꯈꯤꯒꯦ꯫ ꯅꯍꯥꯛ ꯏꯃꯨꯡ ꯑꯁꯤꯗ ꯂꯦꯡꯗꯅ ꯂꯩꯔꯝꯃꯨ꯫" ꯑꯁꯤ ꯍꯥꯏꯅ ꯍꯥꯏꯔꯝꯂꯒ ꯍꯅꯨꯕ ꯑꯗꯨ ꯇꯨꯔꯣꯏ ꯉꯥꯝꯂꯣꯏ ꯍꯧꯒꯠꯇꯨꯅ ꯃꯄꯥꯟꯗ ꯊꯣꯛꯈꯤꯔꯝꯃꯤ꯫ ꯉꯥꯏꯍꯥꯛ ꯂꯩꯔꯒ ꯏꯀꯨꯏ ꯀꯨꯏꯗꯅ ꯄꯠꯄꯅ ꯕꯔ ꯕꯔ ꯂꯥꯎꯔꯕ, ꯃꯁꯥ ꯁꯣꯟꯈ꯭ꯔꯕ ꯍꯅꯨꯕ ꯑꯗꯨꯅ ꯃꯁꯛ ꯃꯇꯧ ꯐꯖꯈ꯭ꯔꯕ ꯅꯨꯄꯥ ꯑꯃ ꯑꯣꯜꯂꯒ ꯆꯪꯂꯛꯂꯝꯃꯤ꯫ ꯏꯀꯨꯏ ꯀꯨꯏꯗꯅ ꯄꯠꯄꯅ ꯕꯔ ꯕꯔ ꯂꯥꯎꯔꯕ, ꯃꯁꯥ ꯁꯣꯟꯈ꯭ꯔꯕ ꯍꯅꯨꯕ ꯑꯗꯨ ꯃꯁꯛ ꯃꯇꯧ ꯌꯥꯝꯅ ꯐꯖꯈ꯭ꯔꯕ ꯅꯨꯄꯥ ꯑꯃ ꯑꯣꯜꯂꯒ ꯆꯪꯂꯛꯂꯝꯃꯤ꯫ ꯃꯗꯨ ꯎꯕꯗ ꯅꯤꯡꯊꯧꯒꯤ ꯃꯆꯥꯅꯨꯄꯤ ꯑꯇꯣꯝꯕꯤ ꯑꯗꯨꯗꯤ ꯄꯨꯡꯉꯛ ꯉꯛꯂꯝꯃꯤ꯫ ꯃꯍꯥꯛꯇꯤ ꯉꯛꯃꯟꯈꯤꯕꯅ ꯅꯨꯄꯥ ꯑꯗꯨꯗ ꯃꯨꯟꯅ ꯌꯦꯡꯗꯨꯅ ꯂꯩꯔꯝꯃꯤ꯫ ꯃꯗꯨ ꯎꯕꯗ ꯅꯨꯄꯥ ꯑꯁꯤꯅ ꯅꯣꯛꯐꯦꯠ ꯇꯧꯗꯨꯅ ꯍꯥꯏꯔꯛꯂꯝꯃꯤ, "ꯃꯖꯥ ꯏꯕꯦꯝꯃ, ꯅꯍꯥꯛꯅ ꯉꯛꯂꯤꯕꯗꯨ ꯀꯔꯤꯁꯨ ꯉꯛꯀꯅꯨ꯫ ꯃꯖꯥ ꯏꯕꯦꯝꯃ, ꯅꯍꯥꯛꯅ ꯉꯛꯂꯤꯕꯗꯨ ꯀꯔꯤꯁꯨ ꯉꯛꯀꯅꯨ꯫ ꯑꯩꯅ ꯅꯍꯥꯛꯄꯨ ꯄꯥꯝꯖꯃꯟꯈ꯭ꯔꯗꯨꯅ ꯇꯧꯕꯅꯤ꯫ ꯅꯍꯥꯛ ꯑꯩꯕꯨ ꯋꯥꯔꯧꯒꯅꯨ꯫ ꯍꯧꯖꯤꯛꯇꯤ ꯏꯄꯥ ꯏꯃꯥꯅ ꯑꯩꯒꯤ ꯃꯔꯝꯗ ꯈꯪꯗꯕꯗꯒꯤ ꯅꯨꯃꯤꯠ ꯈꯨꯗꯤꯡꯒꯤ ꯀꯞꯇꯨꯅ ꯂꯩꯔꯤꯕꯗꯨ ꯑꯩ ꯈꯪꯗꯕ ꯅꯠꯇꯦ꯫ ꯅꯍꯥꯛꯀꯤ ꯃꯔꯝꯒꯤꯗꯃꯛꯇ ꯑꯩꯅ ꯑꯩꯒꯤ ꯏꯄꯥ ꯏꯃꯥꯕꯨ ꯌꯥꯝꯅ ꯋꯥꯍꯜꯂꯕꯅꯤ꯫ ꯑꯗꯨꯅ ꯍꯧꯖꯤꯛꯇꯤ ꯑꯩꯈꯣꯏ ꯑꯅꯤ ꯆꯠꯇꯨꯅ ꯑꯩꯒꯤ ꯏꯔꯥꯟ ꯑꯃꯨꯛꯇ ꯉꯥꯛꯄꯤꯌꯨ ꯍꯥꯏꯗꯨꯅ ꯈꯨꯔꯨꯝꯗꯨꯅ ꯍꯥꯏꯖꯔꯨꯔꯁꯤ꯫" ꯑꯁꯨꯝꯅ ꯍꯥꯏꯅꯗꯨꯅ ꯃꯈꯣꯏ ꯑꯅꯤ ꯑꯇꯣꯞꯄ ꯂꯩꯕꯥꯛ ꯑꯗꯨꯗ ꯂꯥꯛꯂꯦ꯫ ꯃꯄꯥ ꯃꯃꯥꯗ ꯈꯨꯔꯨꯝꯗꯨꯅ ꯍꯥꯏꯖꯔꯝꯃꯤ꯫ ꯃꯃꯥꯡ ꯊꯛꯇ ꯊꯣꯛꯈꯤꯕ ꯊꯧꯗꯣꯛ ꯄꯨꯝꯅꯃꯛꯁꯤꯡ ꯑꯗꯨ ꯋꯥꯔꯤ ꯂꯤꯗꯨꯅ ꯈꯪꯍꯜꯂꯝꯃꯤ꯫ ꯃꯗꯨꯗ ꯃꯄꯥ ꯃꯃꯥ ꯑꯅꯤꯅ ꯀꯨꯏꯅ ꯎꯈꯤꯗ꯭ꯔꯕ ꯃꯆꯥꯅꯨꯄꯥꯒꯤ ꯅꯨꯡꯁꯤꯔꯕ ꯁꯛꯇꯝ ꯎꯔꯨꯕꯗ ꯆꯦꯠꯅ ꯀꯣꯟꯗꯨꯅ ꯅꯣꯡ ꯈꯣꯡꯕꯒꯨꯝꯅ ꯀꯞꯂꯝꯃꯤ꯫ ꯃꯃꯥ ꯂꯩꯃꯔꯦꯝꯕꯤꯅ ꯀꯞꯅ ꯀꯞꯅ ꯃꯃꯧ ꯅꯨꯄꯤꯗ ꯅꯨꯡꯁꯤꯅ ꯌꯦꯡꯗꯨꯅ ꯍꯥꯏꯔꯛꯂꯝꯃꯤ, "ꯏꯕꯦꯝꯃ, ꯏꯃꯧꯅ ꯃꯇꯝ ꯈꯔ ꯋꯥꯖꯔꯕꯁꯨ ꯍꯧꯖꯤꯛꯇꯤ ꯅꯀꯨ ꯅꯅꯦꯝ ꯑꯅꯤꯅ ꯅꯨꯡꯉꯥꯏꯅ ꯊꯝꯂꯒꯅꯤ꯫" ꯑꯁꯤ ꯍꯥꯏꯗꯨꯅ ꯃꯆꯥꯒ ꯃꯃꯧꯒꯗꯨ ꯏꯃꯨꯡꯗ ꯄꯨꯁꯤꯟꯕꯤꯔꯝꯃꯤ꯫ ꯃꯗꯨꯗꯒꯤꯗꯤ ꯑꯇꯣꯞꯄ ꯂꯩꯕꯥꯛ ꯑꯗꯨꯗ ꯃꯆꯥꯅꯨꯄꯤꯒꯤꯗꯃꯛꯇ ꯅꯨꯡꯁꯥ ꯊꯤꯗꯨꯅ ꯂꯩꯔꯝꯕ ꯃꯄꯥ ꯅꯤꯡꯊꯧ ꯑꯃꯗꯤ ꯃꯃꯥ ꯂꯩꯃꯔꯦꯝꯕꯤ ꯃꯈꯣꯏ ꯑꯅꯤ ꯋꯥꯈꯜ ꯂꯩꯇꯥꯔꯝꯃꯤ꯫ ꯂꯥꯛꯂꯤꯕ ꯁꯒꯣꯜ ꯂꯥꯟꯃꯤ ꯑꯗꯨꯒꯤ ꯄꯥꯎꯒꯤ ꯃꯇꯨꯡ ꯏꯟꯅ ꯍꯅꯨꯕꯅꯤ ꯍꯥꯏꯅ ꯈꯜꯂꯝꯕ ꯃꯌꯥꯅꯨꯄꯥ ꯑꯗꯨꯁꯨ ꯑꯇꯣꯞꯄ ꯂꯩꯕꯥꯛꯀꯤ ꯅꯤꯡꯊꯧꯒꯤ ꯃꯆꯥꯅꯨꯄꯥ ꯑꯣꯏꯔꯝꯕ ꯑꯗꯨꯗ ꯑꯃꯨꯛꯀ ꯍꯦꯟꯅ ꯋꯥꯈꯜ ꯅꯨꯡꯉꯥꯏꯈ꯭ꯔꯦ꯫ ꯃꯗꯨꯗꯒꯤꯗꯤ ꯃꯆꯥꯅꯨꯄꯤꯒꯤꯗꯃꯛꯇꯅꯤ ꯍꯥꯏꯗꯨꯅ ꯑꯋꯣꯟ ꯑꯋꯣꯟ ꯀꯌꯥ ꯇꯝꯂꯝꯃꯤ꯫ ꯑꯃꯅ ꯑꯃꯒꯤꯗꯃꯛꯇ ꯋꯥꯈꯜ ꯋꯥꯔꯝꯕꯁꯤꯡ ꯑꯗꯨꯁꯨ ꯅꯨꯃꯤꯠ ꯑꯗꯨꯗꯒꯤ ꯍꯧꯅ ꯀꯣꯛꯈꯤꯔꯝꯃꯤ ꯑꯃꯗꯤ ꯄꯥꯈꯪꯅ ꯑꯣꯟꯕ ꯍꯅꯨꯕ ꯑꯗꯨꯁꯨ ꯑꯃꯨꯛ ꯍꯟꯅ ꯍꯅꯨꯕ ꯑꯣꯟꯗꯅ ꯅꯤꯡꯊꯧ ꯃꯆꯥꯅꯨꯄꯤ ꯑꯗꯨꯒ ꯅꯨꯡꯉꯥꯏ ꯌꯥꯏꯐꯅ ꯄꯥꯟꯈꯤꯔꯝꯃꯤ꯫ ꯑꯁꯨꯝꯅ ꯃꯤ ꯑꯃꯅ ꯇꯧꯒꯦ ꯈꯟꯈꯤꯕ ꯊꯕꯛ ꯑꯃꯗ ꯅꯤꯡꯍꯟꯅꯕ ꯂꯩꯇꯅ ꯍꯣꯠꯄꯨ ꯍꯣꯠꯅꯔꯕꯗꯤ ꯃꯥꯏ ꯄꯥꯛꯇꯕ ꯂꯩꯇꯦ ꯍꯥꯏꯕꯁꯤ ꯐꯨꯡꯒꯥ ꯋꯥꯔꯤ ꯑꯁꯤꯅ ꯃꯌꯥꯝꯗ ꯈꯪꯍꯜꯂꯤ꯫ ꯃꯇꯝ ꯑꯃꯗ ꯌꯥꯝꯅ ꯂꯥꯏꯔꯕ ꯅꯨꯄꯥ ꯑꯃ ꯂꯩꯔꯝꯃꯤ꯫ ꯃꯍꯥꯛꯀꯤꯅꯤ ꯍꯥꯏꯕꯗ ꯃꯥꯒꯤ ꯅꯨꯄꯤ ꯅꯠꯇꯅ ꯀꯔꯤꯒꯨꯝꯕ ꯄꯣꯠ ꯑꯃꯠꯇ ꯂꯩꯔꯝꯗꯦ꯫ ꯃꯇꯩ ꯃꯅꯥꯎ ꯍꯩ ꯔꯥ ꯈꯔ ꯌꯣꯟꯖꯔꯒ ꯌꯥꯝꯅ ꯋꯥꯅ ꯄꯨꯟꯁꯤ ꯂꯦꯜꯂꯝꯃꯤ꯫ ꯅꯣꯡꯃ ꯃꯥꯒꯤ ꯅꯨꯄꯤꯅ ꯃꯤꯌꯥꯝꯒꯤ ꯏꯔꯨꯖꯐꯝ ꯑꯃꯗ ꯏꯔꯨꯖꯕ ꯆꯠꯂꯝꯃꯤ꯫ ꯃꯍꯥꯛꯅ ꯏꯔꯨꯖꯐꯝꯗ ꯌꯥꯝꯅ ꯏꯅꯥꯛ ꯀꯩꯔꯥꯛ ꯈꯨꯜꯂꯕꯤ ꯅꯨꯄꯤ ꯑꯃ ꯏꯔꯨꯖꯕ ꯆꯪꯂꯛꯏ꯫ ꯅꯨꯄꯤ ꯃꯌꯥꯝ ꯑꯗꯨ ꯎꯕꯗ ꯃꯍꯥꯛꯅ ꯁꯥꯎꯅ ꯍꯥꯏꯔꯛꯏ, "ꯃꯌꯥꯝ ꯑꯁꯤ ꯇꯥꯟꯊꯣꯛꯍꯟꯈ꯭ꯔꯣ, ꯑꯩ ꯏꯔꯨꯖꯒꯦ꯫" ꯏꯔꯨꯖꯐꯝ ꯁꯦꯟꯅꯔꯤꯕꯤ ꯑꯗꯨꯅ ꯈꯨꯗꯛꯇ ꯃꯌꯥꯝ ꯑꯗꯨꯕꯨ ꯇꯥꯟꯊꯣꯛꯂꯦ꯫ ꯂꯥꯏꯔꯕꯤ ꯅꯨꯄꯤ ꯑꯗꯨ ꯏꯅꯥꯛ ꯈꯨꯟꯕꯤ ꯑꯗꯨꯒꯤ ꯃꯇꯧ ꯑꯗꯨꯗ ꯃꯈꯣꯏꯗꯧ ꯌꯥꯝꯅ ꯁꯥꯎꯒꯠꯂꯦ꯫ ꯏꯔꯨꯖꯐꯝ ꯁꯦꯟꯅꯔꯤꯕꯤꯁꯤꯡ ꯑꯗꯨꯗ ꯃꯍꯥꯛꯅ ꯍꯪꯂꯝꯃꯤ, "ꯑꯩꯈꯣꯏ ꯃꯌꯥꯝꯕꯨ ꯇꯥꯟꯊꯣꯛꯂꯤꯕꯤ ꯋꯥꯉꯥꯡ ꯀꯝꯖꯥꯎ ꯍꯨꯟꯕꯤ ꯅꯨꯄꯤ ꯑꯁꯤꯕꯨ ꯀꯅꯥꯅꯣ?" "ꯏꯍꯦ, ꯅꯪ ꯈꯪꯗꯕꯣꯏꯔꯦ, ꯀꯣꯅꯨꯡꯒꯤ ꯄꯥꯟꯖꯤꯒꯤ ꯅꯨꯄꯤ ꯍꯥꯏꯕꯗꯨ ꯑꯁꯤꯅꯤ꯫" ꯁꯥꯎꯅꯤꯡꯕꯅꯦ ꯏꯀꯥꯏꯕꯅꯦ ꯂꯥꯏꯔꯕꯤ ꯅꯨꯄꯤ ꯑꯗꯨ ꯃꯌꯨꯝꯗ ꯍꯜꯂꯛꯂꯦ꯫ ꯃꯄꯨꯔꯣꯏꯕꯗ ꯊꯧꯗꯣꯛ ꯑꯗꯨ ꯂꯣꯏꯅ ꯇꯝꯂꯝꯃꯤ꯫ "ꯀꯔꯤꯒꯤꯗꯃꯛ ꯑꯩꯅ ꯏꯆꯝ ꯆꯝꯕ ꯅꯨꯄꯥ ꯑꯃꯗ ꯌꯨꯝ ꯄꯥꯜꯂꯨꯔꯤꯕꯅꯣ? ꯅꯪꯕꯨ ꯄꯥꯟꯖꯤ ꯑꯣꯏꯕ ꯀꯩꯗꯧꯕꯒꯤ? ꯑꯗꯨ ꯑꯣꯏꯔꯕꯗꯤ ꯑꯩꯕꯨꯁꯨ ꯃꯤꯌꯥꯝꯅ ꯏꯀꯥꯏ ꯈꯨꯝꯅꯕꯤꯕ ꯎꯠꯂꯣꯏꯗ꯭ꯔꯥ?" ꯃꯄꯨꯔꯣꯏꯕꯅ ꯈꯨꯝꯂꯛꯏ, "ꯀꯔꯤꯅꯣ ꯅꯪꯅ ꯈꯜꯂꯤꯕꯗꯨꯕꯨ? ꯊꯥ ꯃꯁꯤꯡ ꯐꯥꯎꯕ ꯄꯥꯕ ꯍꯩꯇꯕ ꯑꯩꯅ ꯀꯔꯝꯅ ꯄꯥꯟꯖꯤ ꯑꯣꯏꯒꯗꯧꯔꯤꯕ? ꯑꯣꯏꯗꯕ ꯌꯥꯔꯣꯏ꯫" ꯅꯨꯄꯤ ꯑꯗꯨꯅ ꯀꯟꯅ ꯍꯥꯏꯔꯛꯏ, "ꯅꯠꯇ꯭ꯔꯕꯗꯤ ꯀꯥꯏꯅꯔꯒꯅꯤ꯫" ꯂꯥꯏꯔꯕ ꯅꯨꯄꯥ ꯑꯗꯨ ꯃꯍꯥꯛꯀꯤ ꯅꯨꯄꯤꯒꯤ ꯍꯥꯏꯅ ꯇꯥꯅꯕ ꯌꯥꯗꯕ ꯃꯇꯧ ꯑꯗꯨꯗ ꯌꯥꯝꯅ ꯆꯃꯝꯅꯔꯦ꯫ ꯃꯍꯥꯛꯀꯤ ꯅꯨꯄꯤꯅ ꯍꯥꯏꯔꯤꯕꯗꯨ ꯃꯍꯥꯛꯅ ꯏꯟꯗꯕ ꯉꯝꯂꯝꯗꯦ꯫ ꯔꯥꯁꯤ ꯆꯀꯔ ꯌꯦꯛꯄ ꯆꯦꯕꯥꯡ ꯑꯃ ꯃꯃꯥꯡꯗ ꯊꯥꯔꯒ ꯅꯨꯄꯥ ꯑꯗꯨ ꯀꯣꯔꯕꯥꯛꯅꯦ ꯈꯣꯔꯖꯩꯅꯦ ꯃꯤꯌꯥꯝꯒꯤ ꯏꯔꯨꯖꯐꯝꯒꯤ ꯃꯃꯥꯡꯗ ꯐꯝꯃꯨꯔꯦ꯫ ꯐꯝꯕꯗꯤ ꯐꯝꯃꯤ ꯍꯥꯏꯕꯕꯨ ꯃꯊ꯭ꯋꯥꯏ ꯑꯗꯨ ꯇꯤꯡ ꯇꯤꯡ ꯂꯥꯎꯏ꯫ ꯅꯨꯄꯤ ꯃꯋꯥ ꯏꯟꯕꯗ ꯃꯍꯥꯛꯅ ꯇꯥꯔꯛꯄ ꯌꯥꯔꯤꯕ ꯈꯨꯗꯣꯡꯊꯤꯕ ꯑꯗꯨ ꯈꯜꯂꯨꯕꯗ ꯃꯍꯥꯛ ꯋꯥꯈꯜ ꯊꯣꯛꯂꯝꯗꯦ꯫ ꯃꯍꯥꯛꯅ ꯑꯗꯨꯝꯅ ꯐꯝꯂꯤꯉꯩꯗ ꯅꯤꯡꯊꯧꯒꯤ ꯃꯆꯥꯅꯨꯄꯤ ꯑꯗꯨ ꯃꯅꯥꯏ ꯅꯨꯄꯤꯁꯤꯡꯒ ꯂꯣꯏꯅꯅ ꯏꯔꯨꯖꯐꯝ ꯑꯗꯨꯗ ꯏꯔꯨꯖꯕ ꯂꯥꯛꯂꯝꯃꯤ꯫ ꯃꯐꯤ ꯃꯔꯣꯜ ꯍꯣꯡꯗꯣꯛꯂꯗꯨꯅ ꯃꯥꯒꯤ ꯃꯅꯥꯏ ꯅꯨꯄꯤꯁꯤꯡꯗ ꯁꯤꯟꯅꯔꯝꯃꯤ꯫ ꯑꯗꯨꯒ ꯈ꯭ꯋꯥꯏꯗꯒꯤ ꯃꯃꯜ ꯌꯥꯝꯕ ꯈꯨꯗꯣꯞ ꯑꯗꯨꯅ ꯃꯍꯥꯛꯅ ꯈ꯭ꯋꯥꯏꯗꯒꯤ ꯊꯥꯖꯕꯤ ꯃꯥꯒꯤ ꯑꯆꯥꯟꯕꯤ ꯃꯅꯥꯏ ꯅꯨꯄꯤ ꯑꯃꯗ ꯁꯤꯟꯅꯔꯦ꯫ ꯃꯅꯥꯏ ꯑꯗꯨꯅ ꯈꯨꯗꯣꯞ ꯑꯗꯨ ꯃꯥꯡꯗꯅꯕꯅꯤ ꯍꯥꯏꯗꯨꯅ ꯀꯅꯥ ꯈꯪꯗꯅ ꯆꯦꯛꯄꯜꯒꯤ ꯑꯍꯣꯕ ꯑꯃꯗ ꯊꯝꯂꯨꯔꯦ꯫ ꯃꯐꯝ ꯑꯗꯨ ꯈꯪꯅꯅꯕ ꯃꯍꯥꯛꯅ ꯁꯝ ꯃꯇꯨꯝ ꯑꯃꯅ ꯃꯦꯟꯁꯤꯜꯂꯦ꯫ ꯏꯔꯨꯖꯕ ꯂꯣꯏꯔꯗꯨꯅ ꯅꯤꯡꯊꯧꯒꯤ ꯃꯆꯥꯅꯨꯄꯤ ꯑꯗꯨ ꯃꯐꯤ ꯃꯔꯣꯜ ꯑꯃꯨꯛ ꯁꯦꯠꯆꯤꯜꯂꯝꯃꯤ꯫ ꯃꯗꯨꯗꯒꯤ ꯃꯍꯥꯛꯀꯤ ꯃꯃꯜ ꯌꯥꯝꯂꯕ ꯈꯨꯗꯣꯞ ꯑꯗꯨ ꯄꯨꯔꯛꯅꯕ ꯃꯥꯒꯤ ꯃꯅꯥꯏ ꯅꯨꯄꯤ ꯑꯗꯨꯗ ꯍꯥꯏꯔꯛꯂꯝꯃꯤ꯫ ꯑꯗꯨꯕꯨ ꯃꯅꯥꯏ ꯑꯗꯨꯅ ꯈꯨꯗꯣꯞ ꯑꯗꯨ ꯊꯤꯕ ꯐꯪꯗꯗꯨꯅ ꯃꯖꯥꯏꯕꯦꯝꯃꯗ ꯄꯤꯕ ꯉꯝꯗ꯭ꯔꯦ꯫ ꯀꯣꯏꯅ ꯊꯤꯔꯕꯁꯨ ꯊꯝꯐꯝ ꯑꯗꯨ ꯀꯥꯎꯈꯤꯗꯨꯅ ꯈꯨꯗꯣꯞ ꯑꯗꯨ ꯐꯪꯕ ꯂꯩꯈꯤꯗ꯭ꯔꯦ꯫ ꯅꯤꯡꯊꯧꯒꯤ ꯃꯆꯥꯅꯨꯄꯤ ꯑꯗꯨ ꯁꯥꯎꯕꯅ ꯃꯩ ꯍꯧꯈ꯭ꯔꯦ꯫ ꯈꯨꯗꯣꯞ ꯑꯗꯨ ꯄꯨꯊꯣꯔꯛꯇ꯭ꯔꯕꯗꯤ ꯂꯤꯆꯩꯅ ꯀꯥꯔꯜ ꯂꯥꯛꯇꯨꯅ ꯋꯥꯔꯛꯀꯅꯤ ꯍꯥꯏꯅ ꯃꯅꯥꯏ ꯑꯗꯨꯗ ꯀꯤꯍꯜꯂꯝꯃꯤ꯫ ꯃꯍꯥꯛꯄꯨ ꯐꯨ ꯆꯩꯗꯨꯅ ꯇꯧꯒꯗꯧꯔꯤꯕ ꯑꯗꯨ ꯀꯤꯔꯗꯨꯅ ꯃꯅꯥꯏ ꯅꯨꯄꯤ ꯑꯗꯨ ꯏꯔꯨꯖꯐꯝ ꯑꯗꯨꯗꯒꯤ ꯆꯦꯟꯊꯣꯔꯛꯂꯝꯃꯤ꯫ ꯃꯊ꯭ꯋꯥꯏ ꯍꯤꯡꯅꯕ ꯆꯦꯟꯊꯣꯔꯛꯂꯤꯕꯤ ꯅꯨꯄꯤ ꯑꯗꯨꯅ ꯃꯃꯥꯡꯃꯛꯇꯗ ꯔꯥꯁꯤ ꯆꯀ꯭ꯔ ꯌꯦꯛꯄ ꯆꯦꯕꯥꯡ ꯃꯃꯥꯡꯗ ꯊꯥꯔꯗꯨꯅ ꯀꯣꯔꯕꯥ ꯈꯣꯔꯖꯩ ꯄꯥꯏꯗꯨꯅ ꯄꯥꯟꯖꯤ ꯑꯃ ꯐꯝꯗꯨꯅ ꯂꯩꯔꯤꯕꯗꯨ ꯎꯔꯦ꯫ "ꯑꯩꯕꯨ ꯀꯟꯕꯤꯌꯨ, ꯑꯩꯕꯨ ꯑꯃꯨꯛꯇꯗꯤ ꯀꯟꯕꯤꯌꯨ, ꯏꯄꯨ ꯄꯥꯟꯖꯤ!" ꯑꯁꯤ ꯍꯥꯏꯗꯨꯅ ꯃꯅꯥꯏ ꯅꯨꯄꯤ ꯑꯗꯨꯅ ꯄꯥꯟꯖꯤꯗ ꯀꯞꯄꯅꯦ ꯂꯥꯎꯕꯅꯦ ꯈꯨꯔꯨꯝꯂꯝꯃꯤ꯫ ꯈꯨꯗꯣꯞ ꯊꯤꯕ ꯐꯪꯗꯕꯒꯤ ꯋꯥꯔꯤ ꯑꯗꯨ ꯂꯣꯏꯅ ꯂꯤꯔꯗꯨꯅ ꯍꯥꯏꯔꯛꯏ, "ꯑꯩꯕꯨ ꯑꯃꯨꯛꯇꯗꯤ ꯀꯟꯕꯤꯌꯨ, ꯈꯨꯗꯣꯞ ꯂꯩꯐꯝ ꯑꯗꯨ ꯈꯔ ꯇꯥꯛꯄꯤꯌꯨ꯫" ꯂꯥꯏꯔꯕ ꯅꯨꯄꯥ ꯑꯗꯨ ꯄꯥꯟꯖꯤꯃꯛꯇꯤ ꯅꯠꯇꯕꯅꯤꯅ ꯇꯧꯐꯝ ꯈꯪꯗ꯭ꯔꯦ꯫ ꯑꯗꯨꯕꯨ ꯅꯨꯄꯤ ꯃꯆꯥ ꯑꯗꯨꯅ ꯃꯃꯤꯠꯇꯒꯤ ꯃꯄꯤ ꯇꯥꯕ ꯃꯈꯩ ꯍꯥꯏꯖꯔꯤꯕ ꯑꯗꯨ ꯌꯥꯝꯅ ꯃꯇꯧ ꯃꯥꯟꯅ ꯇꯥꯔꯦ꯫ ꯃꯗꯨꯗꯒꯤꯗꯤ ꯆꯦꯕꯥꯡ ꯑꯗꯨꯗ ꯃꯨꯟꯅ ꯌꯦꯡꯂꯗꯨꯅ ꯀꯣꯔꯕꯥꯛꯇ ꯈꯣꯖꯩꯅ ꯈꯔ ꯈꯣꯠꯂꯒ ꯅꯨꯄꯤ ꯃꯆꯥ ꯑꯗꯨꯗ ꯑꯃꯨꯛ ꯃꯨꯟꯅ ꯌꯦꯡꯂꯛꯏ꯫ ꯂꯥꯏꯔꯕꯤ ꯅꯨꯄꯤ ꯃꯆꯥ ꯑꯗꯨꯅ ꯏꯜꯂꯤꯕ ꯃꯐꯤ ꯑꯗꯨꯗ ꯑꯍꯣꯕ ꯑꯃ ꯌꯥꯎꯔꯝꯃꯤ꯫ ꯑꯍꯣꯕ ꯑꯗꯨ ꯐꯥꯎꯕ ꯅꯨꯄꯤ ꯃꯆꯥ ꯑꯗꯨꯒꯤ ꯁꯝꯂꯥꯡ ꯑꯗꯨ ꯎꯔꯛꯏ꯫ ꯑꯍꯣꯕ ꯑꯗꯨꯗ ꯃꯨꯟꯅ ꯌꯦꯡꯂꯒ ꯅꯨꯄꯥ ꯑꯗꯨꯅ ꯍꯥꯏꯐꯝ ꯈꯪꯗ꯭ꯔꯗꯨꯅ ꯃꯇꯣꯝꯇ ꯃꯨꯔꯨꯝ ꯃꯨꯔꯨꯝ ꯁꯣꯜꯂꯛꯏ꯫ "ꯑꯍꯣꯕ ꯑꯃꯗꯤ ꯑꯩꯅ ꯎꯔꯤ, ꯑꯗꯨꯒ ꯑꯍꯣꯕ ꯑꯗꯨꯒꯤ ꯃꯄꯥꯗ ꯁꯝꯂꯥꯡ ꯈꯔ꯫" ꯅꯨꯄꯥ ꯑꯗꯨꯅ ꯋꯥꯍꯩ ꯑꯗꯨ ꯍꯥꯏꯕ ꯂꯣꯏꯐꯥꯠꯇ꯭ꯔꯤꯉꯩꯗ ꯅꯨꯄꯤ ꯃꯆꯥ ꯑꯗꯨꯒꯤ ꯃꯤꯠꯂꯨ ꯄꯤꯔꯥꯡ ꯀꯪꯈ꯭ꯔꯦ꯫ ꯈꯪꯅꯤꯡ ꯅꯤꯡꯁꯤꯡꯂꯛꯂꯦ, ꯉꯁꯥꯏꯒꯤ ꯆꯦꯛꯄꯜꯒꯤ ꯑꯍꯣꯕꯗ ꯃꯍꯥꯛꯅ ꯁꯝ ꯃꯇꯨꯝ ꯑꯃꯅ ꯃꯦꯟꯁꯤꯜꯂꯝꯕ ꯃꯐꯝ ꯑꯗꯨ꯫ ꯅꯨꯄꯤ ꯃꯆꯥ ꯑꯗꯨ ꯏꯔꯨꯖꯐꯝꯗ ꯆꯦꯟꯁꯤꯟꯈ꯭ꯔꯦ꯫ ꯈꯨꯗꯣꯞ ꯑꯗꯨ ꯍꯥꯟꯅꯒꯤ ꯃꯐꯝ ꯑꯗꯨꯗꯒꯤ ꯂꯧꯊꯣꯛꯇꯨꯅ ꯃꯖꯥꯏꯕꯦꯝꯃꯗ ꯄꯤꯔꯔꯦ꯫ ꯑꯗꯨꯒ ꯂꯣꯏꯅꯅ ꯏꯔꯨꯖꯐꯝꯒꯤ ꯃꯄꯥꯟꯗ ꯐꯝꯍꯧꯔꯤꯕ ꯄꯥꯟꯖꯤ ꯑꯗꯨꯗ ꯀꯔꯝ ꯍꯥꯏꯅ ꯈꯨꯗꯣꯞ ꯑꯗꯨꯒꯤ ꯂꯩꯐꯝ ꯇꯥꯛꯂꯛꯄꯒꯦ ꯍꯥꯏꯕꯒꯤ ꯋꯥꯔꯤ ꯑꯗꯨꯁꯨ ꯃꯖꯥꯏꯕꯦꯝꯃꯗ ꯇꯝꯂꯦ꯫ ꯀꯣꯅꯨꯡꯗ ꯍꯜꯂꯒ ꯃꯖꯥꯏꯕꯦꯝꯃꯅ ꯃꯄꯥ ꯅꯤꯡꯊꯧꯗ ꯈꯨꯗꯣꯞ ꯃꯥꯡꯈꯤꯕꯒꯤ ꯑꯃꯁꯨꯡ ꯃꯗꯨ ꯑꯃꯨꯛ ꯍꯟꯅ ꯐꯪꯂꯛꯄꯒꯤ ꯋꯥꯔꯤ ꯑꯗꯨ ꯇꯝꯂꯝꯃꯤ꯫ ꯅꯤꯡꯊꯧꯅ ꯂꯥꯏꯔꯕ ꯄꯥꯟꯖꯤ ꯑꯗꯨꯕꯨ ꯀꯣꯅꯨꯡꯗ ꯀꯧꯈꯠꯇꯨꯅ ꯁꯅꯥ ꯂꯨꯄꯥ ꯄꯤꯗꯨꯅ ꯑꯃꯗꯤ ꯃꯐꯤ ꯃꯔꯣꯜ ꯍꯣꯡꯕꯤꯗꯨꯅ ꯃꯅꯥ ꯆꯥꯎꯅ ꯄꯤꯕꯤꯔꯦ꯫ ꯑꯗꯨꯒ ꯂꯣꯏꯅꯅ ꯃꯍꯥꯛꯄꯨ ꯀꯣꯅꯨꯡꯒꯤ ꯄꯥꯟꯖꯤ ꯍꯥꯞꯄꯤꯔꯦ꯫ ꯂꯥꯏꯔꯕ ꯅꯨꯄꯥ ꯑꯗꯨꯒꯤ ꯅꯨꯄꯤ ꯑꯗꯨ ꯅꯤꯡꯕ ꯊꯨꯡꯂꯗꯨꯅ ꯌꯥꯝꯅ ꯍꯔꯥꯎꯔꯦ꯫ ꯑꯗꯨꯕꯨ ꯄꯥꯟꯖꯤ ꯑꯗꯨꯗꯤ ꯆꯥꯕ ꯊꯛꯄ ꯈꯪꯈꯤꯗ꯭ꯔꯦ꯫ ꯄꯥꯟꯖꯤꯒꯤ ꯊꯕꯛ ꯃꯌꯦꯛ ꯑꯃꯠꯇꯁꯨ ꯍꯩꯕ ꯄꯣꯠ ꯅꯠꯇꯦ꯫ ꯅꯨꯄꯤꯅ ꯍꯥꯏꯕꯒꯤ ꯃꯇꯨꯡ ꯏꯟꯅ ꯄꯥꯟꯖꯤ ꯁꯥꯔꯨꯕꯅꯤ ꯃꯍꯥꯛꯇꯤ꯫ ꯅꯣꯡꯃꯗꯤ ꯅꯤꯡꯊꯧꯒꯤ ꯀꯣꯅꯨꯡꯗꯒꯤ ꯁꯅꯥ ꯂꯨꯄꯥ, ꯂꯤꯛ ꯀꯣꯟ ꯍꯨꯔꯥꯟꯕꯒꯤ ꯄꯥꯎ ꯇꯥꯔꯦ꯫ ꯂꯥꯏꯔꯕ ꯅꯨꯄꯥ ꯑꯗꯨ ꯀꯤꯕꯅ ꯊꯛ ꯊꯛ ꯅꯤꯛꯈ꯭ꯔꯦ꯫ ꯑꯗꯨꯕꯨ ꯃꯄꯥꯟ ꯊꯣꯡꯗꯗꯤ ꯌꯥꯔꯤꯕ ꯃꯈꯩ ꯄꯥꯟꯖꯤ ꯃꯥꯟꯅꯕ ꯍꯣꯠꯅꯔꯝꯃꯤ꯫ ꯄꯥꯟꯖꯤ ꯑꯗꯨ ꯅꯤꯡꯊꯧꯅ ꯀꯧꯈꯠꯂꯦ, ꯑꯗꯨꯒ ꯁꯅꯥ ꯂꯤꯛ ꯀꯣꯟ ꯄꯨꯊꯣꯛꯅꯕ ꯍꯥꯏꯔꯝꯃꯤ꯫ ꯑꯗꯨꯗ ꯈꯨꯝꯐꯝ ꯈꯪꯗ꯭ꯔꯗꯨꯅ, "ꯏꯅꯤꯡꯊꯧ, ꯆꯥꯟꯕꯤꯗꯨꯅ ꯅꯨꯃꯤꯠ 40ꯗꯪ ꯄꯤꯕꯤꯌꯨ꯫ ꯍꯨꯔꯥꯟꯕꯁꯤꯡ ꯑꯗꯨ ꯇꯥꯛꯆꯒꯦ꯫" ꯑꯁꯤ ꯍꯥꯏꯅ ꯃꯍꯥꯛꯅ ꯅꯤꯡꯊꯧꯗ ꯍꯥꯏꯖꯔꯦ꯫ ꯈꯟꯐꯝ ꯈꯪꯗ꯭ꯔꯕ ꯂꯥꯏꯔꯕ ꯅꯨꯄꯥ ꯑꯗꯨ ꯍꯜꯂꯛꯄꯒ ꯃꯥꯒꯤ ꯅꯨꯄꯤꯕꯨ ꯀꯧꯔꯗꯨꯅ ꯍꯥꯏꯔꯛꯏ, "ꯏꯕꯦꯝꯃ, ꯑꯩꯅ ꯍꯨꯔꯥꯟꯕꯁꯤꯡ ꯑꯗꯨꯅ ꯍꯨꯈꯤꯕ ꯁꯅꯥ ꯂꯤꯛ ꯀꯣꯟꯗꯨ ꯄꯨꯊꯣꯛꯇ꯭ꯔꯕꯗꯤ ꯏꯅꯤꯡꯊꯧꯅ ꯑꯩꯕꯨ ꯁꯣꯏꯗꯅ ꯍꯥꯠꯈꯤꯕ ꯇꯥꯔꯦꯗꯣ꯫" ꯂꯥꯏꯔꯕ ꯅꯨꯄꯥ ꯑꯗꯨ ꯇꯧꯐꯝ ꯈꯪꯗ꯭ꯔꯗꯨꯅ ꯑꯆꯧꯕ ꯇꯦꯡꯒꯣꯠ ꯑꯃꯗ ꯂꯥꯟ ꯃꯍꯣꯟ ꯃꯇꯨꯝ 40ꯈꯛ ꯍꯥꯞꯆꯤꯜꯂꯝꯃꯤ꯫ ꯑꯗꯨꯒ ꯃꯥꯒꯤ ꯅꯨꯄꯤꯕꯨ ꯀꯧꯔꯗꯨꯅ ꯍꯥꯏꯔꯛꯏ, "ꯌꯦꯡꯉꯣ, ꯇꯦꯡꯒꯣꯠ ꯑꯁꯤꯗ ꯌꯥꯎꯔꯤꯕ ꯂꯥꯟ ꯃꯍꯣꯟ 40 ꯑꯁꯤ ꯅꯨꯃꯤꯗꯥꯡ ꯈꯨꯗꯤꯡꯒꯤ ꯑꯃꯃꯝꯇꯪ ꯑꯩꯉꯣꯟꯗ ꯄꯤꯒꯗꯕꯅꯤ꯫ ꯇꯦꯡꯒꯣꯠ ꯑꯁꯤꯅ ꯄꯨꯝꯍꯥꯡ ꯍꯥꯡꯂꯛꯂꯕ ꯃꯇꯝꯗ, ꯍꯥꯏꯕꯗꯤ 40ꯅꯤ ꯁꯨꯕ ꯃꯇꯝꯗ, ꯑꯩ ꯅꯤꯡꯊꯧꯒꯤ ꯃꯐꯝꯗ ꯌꯧꯕ ꯇꯥꯏ꯫" ꯇꯥꯟ ꯆꯥꯔꯨꯕꯗꯒꯤ ꯅꯤꯡꯊꯧꯒꯤ ꯁꯅꯥ ꯂꯨꯄꯥ ꯂꯤꯛ ꯀꯣꯟ ꯍꯨꯔꯥꯜꯂꯤꯕꯁꯤꯡ ꯑꯗꯨꯒꯤ ꯃꯁꯤꯡꯁꯨ 40 ꯁꯨꯔꯝꯃꯤ꯫ ꯅꯤꯡꯊꯧꯅ ꯄꯥꯟꯖꯤ ꯀꯧꯈꯠꯇꯨꯅ ꯍꯨꯔꯥꯟꯕ ꯄꯨꯊꯣꯛꯅꯕ ꯍꯥꯏꯈ꯭ꯔꯦ꯫ ꯄꯨꯊꯣꯛꯅꯕ ꯍꯥꯏꯈ꯭ꯔꯦ ꯍꯥꯏꯕꯗꯨ ꯃꯈꯣꯏꯁꯨ ꯇꯥꯔꯦ꯫ ꯑꯗꯨꯅ ꯃꯈꯣꯏꯁꯨ ꯄꯥꯟꯖꯤꯅ ꯀꯔꯤ ꯀꯔꯤ ꯇꯧꯔꯤꯕꯅꯣ ꯍꯥꯏꯕꯗꯨ ꯈꯪꯅꯅꯕ ꯂꯣꯟꯅ ꯃꯇꯨꯡ ꯏꯟꯅꯗꯨꯅ ꯅꯨꯃꯤꯗꯥꯡ ꯑꯗꯨ ꯍꯨꯔꯥꯟꯕ ꯑꯃ ꯄꯥꯟꯖꯤꯒꯤ ꯌꯨꯝꯊꯛꯇ ꯀꯥꯈꯠꯇꯨꯅ ꯃꯍꯥꯛꯅ ꯀꯔꯤ ꯇꯧꯔꯤꯕ ꯍꯥꯏꯕꯗꯨ ꯇꯥꯗꯨꯅ ꯂꯩꯔꯤ꯫ ꯄꯥꯟꯖꯤꯒꯤ ꯅꯨꯄꯤ ꯑꯗꯨꯅ ꯃꯄꯨꯔꯣꯏꯕꯒꯤ ꯃꯅꯥꯛꯇ ꯆꯪꯂꯛꯇꯨꯅ ꯍꯥꯏꯔꯦ, "ꯁꯦ, 40ꯗꯨꯒꯤ ꯃꯔꯛꯇꯒꯤ ꯃꯁꯤꯅ ꯑꯍꯥꯟꯕꯅꯤ꯫" ꯌꯨꯝꯊꯛꯇꯒꯤ ꯍꯨꯔꯥꯟꯕ ꯑꯗꯨꯅ ꯃꯗꯨ ꯇꯥꯕꯗ ꯃꯍꯥꯛꯄꯨ ꯑꯣꯏꯔ ꯃꯥꯜꯂꯦ ꯈꯜꯂꯛꯏ꯫ ꯀꯤꯔꯗꯨꯅ ꯊꯨꯅ ꯌꯥꯡꯅ ꯆꯠꯇꯨꯅ ꯃꯍꯥꯛꯀꯤ ꯃꯔꯨꯞꯁꯤꯡ ꯑꯗꯨꯗ ꯄꯥꯟꯖꯤꯅ ꯃꯈꯣꯏꯕꯨ ꯈꯪꯈ꯭ꯔꯦ ꯍꯥꯏꯅ ꯇꯝꯃꯨꯔꯦ꯫ ꯃꯊꯪꯒꯤ ꯅꯨꯃꯤꯗꯥꯡꯗ ꯌꯨꯝꯊꯛꯇ ꯍꯨꯔꯥꯟꯕ ꯑꯅꯤ ꯀꯥꯈꯠꯂꯦ꯫ ꯄꯥꯟꯖꯤꯒꯤ ꯅꯨꯄꯤꯅ ꯃꯄꯨꯔꯣꯏꯕꯗ, "ꯁꯦ, 40ꯅꯤ ꯑꯗꯨꯒꯤ ꯃꯔꯛꯇꯒꯤ ꯑꯅꯤꯁꯨꯕꯅꯤꯀꯣ꯫" ꯑꯁꯤ ꯍꯥꯏꯕꯗꯨ ꯃꯈꯣꯏꯅ ꯇꯨꯃꯤꯟꯅ ꯇꯥꯔꯦ꯫ 40ꯅꯤ ꯁꯨꯕꯒꯤ ꯅꯨꯃꯤꯗꯥꯡ ꯑꯗꯨꯗ ꯃꯌꯥꯝꯅ ꯍꯥꯏꯔꯤꯕꯁꯤꯡ ꯑꯆꯨꯝꯕꯔ ꯈꯪꯅꯤꯡꯗꯨꯅ ꯍꯨꯔꯥꯟꯕ ꯃꯀꯣꯛ ꯑꯗꯨ ꯃꯁꯥꯃꯛ ꯄꯥꯟꯖꯤꯒꯤ ꯌꯨꯝꯊꯛꯇ ꯀꯥꯈꯠꯂꯦ꯫ ꯄꯥꯟꯖꯤꯒꯤ ꯅꯨꯄꯤ ꯑꯗꯨꯅ ꯅꯍꯥꯟ ꯃꯈꯩ ꯂꯧꯊꯣꯛꯇꯅ ꯊꯝꯂꯝꯕ ꯈ꯭ꯋꯥꯏꯗꯒꯤ ꯆꯥꯎꯕ ꯂꯥꯟꯃꯣꯍꯣꯟ ꯑꯗꯨ ꯇꯦꯡꯒꯣꯠꯇꯒꯤ ꯂꯧꯊꯣꯛꯇꯨꯅ ꯃꯄꯨꯔꯣꯏꯕꯗ ꯍꯥꯏꯔꯛꯏ, "ꯁꯦ, ꯁꯦ, ꯃꯁꯤꯅ ꯏꯔꯣꯏ ꯂꯣꯏꯕꯅꯤ꯫ ꯃꯁꯤꯅ ꯈ꯭ꯋꯥꯏꯗꯒꯤ ꯆꯥꯎꯕꯅꯤ꯫" ꯋꯥ ꯑꯁꯤ ꯇꯥꯕꯗ ꯍꯨꯔꯥꯟꯕ ꯃꯀꯣꯛ ꯑꯗꯨ ꯄꯥꯈꯠꯂꯗꯨꯅ ꯌꯨꯝꯊꯛꯇꯒꯤ ꯊꯨꯅ ꯀꯨꯝꯊꯔꯛꯇꯨꯅ ꯄꯥꯟꯖꯤꯒꯤ ꯃꯈꯣꯡꯗ ꯇꯨꯔꯔꯦ꯫ "ꯑꯃꯝ ꯑꯉꯥꯟ ꯄꯨꯝꯅꯃꯛ ꯎꯕ ꯉꯝꯕ ꯄꯥꯟꯖꯤ ꯏꯕꯨꯡꯉꯣ, ꯑꯩꯈꯣꯏꯒꯤ ꯊꯋꯥꯏꯗꯗꯤ ꯀꯟꯕꯤꯌꯨ꯫ ꯀꯣꯅꯨꯡꯒꯤ ꯁꯅꯥ ꯂꯨꯄꯥ, ꯂꯤꯛ ꯀꯣꯟ ꯄꯨꯝꯅꯃꯛ ꯑꯃꯠꯇ ꯋꯥꯠꯇꯅ ꯄꯨꯖꯔꯛꯀꯦ꯫ ꯑꯩꯈꯣꯏꯒꯤ ꯏꯃꯤꯡ ꯏꯊꯥꯗꯗꯤ ꯏꯅꯤꯡꯊꯧꯗ ꯇꯥꯛꯄꯤꯒꯅꯨ꯫" ꯍꯨꯔꯥꯟꯕ ꯃꯀꯣꯛ ꯑꯗꯨꯅ ꯍꯨꯔꯥꯜꯂꯨꯕ ꯁꯅꯥ ꯂꯤꯛ ꯀꯣꯟ ꯄꯨꯝꯅꯃꯛ ꯑꯗꯨ ꯄꯨꯗꯨꯅ ꯀꯣꯅꯨꯡꯗ ꯊꯤꯡꯒꯠꯂꯨꯔꯦ꯫ ꯍꯟꯗꯛ ꯑꯃꯨꯛꯁꯨ ꯅꯤꯡꯊꯧꯅ ꯄꯦꯜꯂꯗꯨꯅ ꯄꯥꯟꯖꯤꯗ ꯃꯅꯥ ꯃꯊꯨꯝ ꯆꯥꯎꯅ ꯄꯤꯔꯛꯂꯦ꯫ ꯍꯟꯗꯛꯇꯤ ꯅꯤꯡꯊꯧꯅ ꯃꯄꯨꯡ ꯐꯥꯅ ꯊꯥꯖꯔꯕꯅꯤꯅ ꯄꯥꯟꯖꯤ ꯑꯗꯨꯕꯨ ꯅꯤꯡꯊꯧꯒꯤ ꯁꯥꯗꯥꯟꯕ ꯄꯨꯕꯤꯔꯦ꯫ ꯅꯣꯡꯃ ꯅꯤꯡꯊꯧꯅ ꯁꯥꯟꯅꯕ ꯑꯣꯏꯅ ꯀꯥꯎꯖꯦꯡ ꯑꯃ ꯐꯥꯒꯗꯕꯒꯤ ꯇꯥꯟꯅꯩ꯫ ꯀꯥꯎꯖꯦꯡ ꯑꯗꯨ ꯐꯥꯒꯦ ꯇꯧꯕꯗ ꯑꯍꯥꯟꯕꯗ ꯆꯣꯡꯊꯣꯛꯈ꯭ꯔꯦ, ꯑꯅꯤꯔꯛ ꯁꯨꯕꯗꯁꯨ ꯅꯥꯟꯊꯣꯛꯈ꯭ꯔꯦ, ꯑꯍꯨꯝꯂꯛ ꯁꯨꯕꯗꯁꯨ ꯐꯥꯗꯨꯅ ꯈꯨꯕꯥ ꯃꯅꯨꯡꯗ ꯂꯣꯠꯁꯤꯟꯗꯨꯅ ꯄꯨꯔꯛꯂꯦ꯫ ꯑꯗꯨꯒ ꯄꯥꯟꯖꯤꯒꯤ ꯃꯇꯧ ꯌꯦꯡꯒꯦ ꯍꯥꯏꯗꯨꯅ ꯅꯤꯡꯊꯧꯅ ꯍꯪꯉꯤ, "ꯍꯥꯏꯌꯨ, ꯃꯁꯤ ꯑꯩꯒꯤ ꯈꯨꯕꯥ ꯃꯅꯨꯡꯗ ꯌꯥꯎꯔꯤꯕꯁꯤ ꯀꯔꯤꯅꯣ?" ꯄꯥꯟꯖꯤ ꯑꯗꯨ ꯄꯥꯈꯠꯈ꯭ꯔꯦ꯫ ꯍꯟꯗꯛꯇꯤ ꯅꯤꯡꯊꯧꯅ ꯃꯍꯥꯛꯄꯨ ꯀꯅꯥꯅꯣ ꯍꯥꯏꯕꯗꯨ ꯇꯁꯦꯡ ꯇꯁꯦꯡꯅ ꯈꯪꯈꯤꯕ ꯇꯥꯔꯦ꯫ ꯑꯗꯨꯕꯨ ꯃꯄꯥꯟ ꯊꯣꯡꯗꯗꯤ ꯑꯀꯤꯕ ꯑꯗꯨ ꯎꯠꯇꯅ ꯌꯥꯝꯅ ꯃꯇꯧ ꯃꯥꯟꯅ ꯈꯣꯔꯕꯥꯛ ꯈꯣꯖꯩ ꯄꯥꯏꯗꯨꯅ ꯈꯣꯠꯂꯛꯏ꯫ ꯃꯤꯍꯨꯟꯗꯤ ꯇꯤꯡ ꯇꯤꯡ ꯂꯥꯎꯏ꯫ ꯑꯅꯤꯔꯛꯇꯤ ꯂꯥꯏꯕꯛ ꯐꯗꯨꯅ ꯅꯥꯟꯊꯣꯛꯈ꯭ꯔꯦ꯫ ꯍꯟꯗꯛꯇꯤ ꯁꯣꯏꯗꯅ ꯐꯥꯔꯒꯅꯤ ꯍꯥꯏꯅ ꯃꯇꯣꯝꯇ ꯃꯨꯔꯨꯝ ꯃꯨꯔꯨꯝ ꯁꯣꯜꯂꯛꯏ꯫ "ꯀꯔꯤꯁꯨ ꯂꯩꯇꯕ ꯅꯪ ꯑꯩꯁꯦ ꯑꯣꯟꯊꯣꯛꯄꯅꯤꯗ꯫ ꯅꯔꯥꯏꯕꯛ ꯐꯗꯨꯅ ꯑꯃꯨꯛꯇꯪ ꯅꯠꯇꯅ ꯑꯅꯤꯔꯛ ꯅꯥꯟꯊꯣꯛꯈ꯭ꯔꯕꯅꯤꯗ꯫ ꯍꯟꯗꯛꯇꯤ ꯅꯤꯡꯊꯧꯅ ꯐꯥꯔꯦꯗꯣ꯫" ꯃꯗꯨ ꯇꯥꯕꯗ ꯅꯤꯡꯊꯧ ꯉꯛꯈ꯭ꯔꯦ꯫ ꯑꯆꯨꯝꯕ ꯂꯥꯏꯐꯥꯎ ꯑꯗꯨꯒꯤꯗꯃꯛ ꯄꯥꯟꯖꯤ ꯑꯗꯨꯕꯨ ꯍꯥꯟꯅꯗꯒꯤ ꯍꯦꯟꯅ ꯆꯥꯎꯅ ꯃꯅꯥ ꯃꯊꯨꯝ ꯄꯤꯕꯤꯔꯦ꯫ ꯑꯗꯨꯝ ꯍꯥꯏꯅ ꯍꯟꯅ ꯍꯟꯅ ꯅꯤꯡꯊꯧꯒꯤ ꯃꯅꯥ ꯃꯊꯨꯝ ꯐꯪꯂꯕ ꯐꯥꯎꯕꯗ ꯄꯥꯟꯖꯤꯒꯤ ꯋꯥꯈꯜꯗꯤ ꯂꯩꯇꯥꯐꯝ ꯈꯪꯂꯝꯗꯦ꯫ ꯅꯣꯡꯃ ꯅꯠꯇ꯭ꯔꯒ ꯅꯣꯡꯃꯗꯤ ꯃꯍꯥꯛꯀꯤ ꯑꯁꯦꯡꯕ ꯁꯛꯇꯝ ꯑꯗꯨ ꯅꯤꯡꯊꯧꯅ ꯈꯪꯂꯛꯈꯤꯒꯅꯤ꯫ ꯑꯗꯨꯅ ꯑꯁꯤꯒꯨꯝꯕ ꯊꯕꯛ ꯑꯁꯤ ꯑꯃꯨꯛ ꯍꯟꯅ ꯇꯧꯗꯅꯕ ꯑꯉꯥꯎꯕ ꯁꯥꯖꯤꯟꯅꯔꯒꯦ ꯍꯥꯏꯅ ꯈꯜꯂꯦ꯫ ꯈꯟꯕꯒ ꯃꯐꯤ ꯃꯔꯣꯜ ꯂꯧꯊꯣꯛꯇꯨꯅ ꯅꯤꯡꯊꯧꯒꯤ ꯀꯣꯅꯨꯡꯂꯣꯝꯗ ꯆꯦꯟꯁꯤꯟꯈ꯭ꯔꯦ꯫ ꯅꯤꯡꯊꯧꯅ ꯂꯩꯔꯤꯕ ꯀꯥ ꯑꯗꯣꯝꯗ ꯆꯦꯟꯁꯤꯜꯂꯛꯇꯨꯅ ꯅꯤꯡꯊꯧꯗꯨ ꯁꯨꯞꯀꯣꯟ ꯀꯣꯟꯗꯨꯅ ꯃꯄꯥꯟꯗ ꯆꯦꯟꯊꯣꯔꯛꯂꯦ꯫ ꯃꯈꯣꯏꯅ ꯍꯦꯛ ꯃꯄꯥꯜ ꯌꯧꯔꯛꯄꯒ ꯌꯨꯝ ꯑꯗꯨꯒꯤ ꯌꯨꯝꯊꯛ ꯑꯗꯨ ꯀꯤꯟꯊꯔꯛꯄꯒ ꯆꯥꯟꯅꯔꯨꯔꯦ꯫ ꯇꯥꯟꯖꯥ ꯆꯥꯟꯅꯔꯨꯗꯨꯅ ꯅꯤꯡꯊꯧꯒꯤ ꯃꯊ꯭ꯋꯥꯏ ꯀꯟꯕꯤꯕꯗꯨꯗ ꯅꯤꯡꯊꯧꯗꯤ ꯍꯔꯥꯎꯕꯅ ꯂꯣꯏꯈ꯭ꯔꯦ꯫ ꯃꯍꯥꯛꯀꯤ ꯃꯊ꯭ꯋꯥꯏ ꯀꯟꯕꯤꯕꯒꯤꯗꯃꯛ ꯅꯨꯃꯤꯠ ꯑꯗꯨꯗꯒꯤ ꯅꯨꯄꯥ ꯑꯗꯨꯕꯨ ꯀꯣꯅꯨꯡꯒꯤ ꯄꯥꯟꯖꯤ ꯑꯆꯧꯕ ꯑꯣꯏꯅ ꯍꯥꯞꯄꯤꯔꯦ꯫ ꯑꯁꯣꯝꯗꯅ ꯄꯥꯟꯖꯤꯒꯤ ꯅꯨꯄꯤ ꯑꯗꯨꯗꯤ ꯃꯍꯥꯛꯅ ꯉꯥꯏꯔꯛꯄ ꯃꯤꯀꯨꯞ ꯑꯗꯨ ꯊꯨꯡꯂꯔꯦ꯫ ꯂꯩꯖꯕ ꯃꯐꯤ ꯃꯔꯣꯜ ꯄꯨꯝꯅꯃꯛ ꯀꯦꯅ ꯁꯦꯠ ꯆꯥꯗꯨꯅ ꯃꯊꯪꯒꯤ ꯅꯨꯃꯤꯠꯇ ꯃꯌꯥꯝꯒꯤ ꯏꯔꯨꯖꯐꯝ ꯑꯗꯣꯝꯗ ꯆꯠꯂꯝꯃꯤ꯫ ꯃꯍꯥꯛꯄꯨ ꯎꯕꯗ ꯃꯌꯥꯝꯅ ꯑꯉꯛꯄ ꯐꯪꯅ ꯏꯀꯥꯏ ꯈꯨꯝꯅꯔꯝꯃꯤ꯫ ꯇꯥꯟꯖꯥ ꯑꯗꯨꯗ ꯃꯃꯥꯡꯉꯩꯗ ꯃꯍꯥꯛꯄꯨ ꯏꯔꯨꯖꯐꯝꯗꯒꯤ ꯇꯥꯟꯊꯣꯛꯈꯤꯕꯤ ꯄꯥꯟꯖꯤ ꯅꯨꯄꯤ ꯑꯗꯨ ꯏꯔꯨꯖꯐꯝ ꯁꯦꯟꯅꯔꯤꯕꯁꯤꯡ ꯑꯗꯨꯅ ꯃꯍꯥꯛꯄꯨ ꯇꯥꯟꯊꯣꯛꯍꯜꯂꯦ꯫ ꯃꯗꯨꯗꯒꯤꯗꯤ ꯃꯌꯥꯝꯕꯨ ꯀꯧꯁꯤꯟꯗꯨꯅ ꯏꯔꯨꯖꯐꯝ ꯑꯗꯨꯗ ꯅꯨꯃꯤꯠ ꯑꯗꯨꯗꯒꯤ ꯍꯧꯅ ꯅꯨꯡꯉꯥꯏꯅ ꯏꯔꯨꯖꯃꯤꯟꯅꯈꯤꯔꯝꯃꯤ꯫